ꯄꯥꯎꯒꯤ ꯊꯧꯔꯝ ꯁꯔꯨꯛ ꯌꯥꯕꯤꯔꯤꯕ ꯈ꯭ꯋꯥꯏ ꯄꯨꯝꯅꯃꯛꯄꯨ ꯔꯥꯖꯟ ꯈꯨꯃꯨꯛꯁꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯍꯧꯖꯤꯛ ꯏꯔꯝꯗꯝ ꯑꯃꯗꯤ ꯃꯄꯥꯟ ꯂꯝꯒꯤ ꯑꯣꯏꯕ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ ꯌꯥꯏꯁ꯭ꯀꯨꯜ ꯆꯤꯉꯥꯈꯝ ꯂꯩꯔꯛꯇ ꯂꯩꯕ ꯃꯁꯥꯒꯤ ꯃꯌꯨꯝꯗ ꯃꯤꯍꯥꯠ ꯊꯤꯅ ꯍꯥꯠꯇꯣꯛꯄꯤꯔꯝꯂꯕ ꯗꯥꯛꯇꯔ ꯑꯉꯣꯝ ꯔꯤꯇꯥꯒꯤ ꯃꯤꯍꯥꯠꯇ ꯆꯦꯟꯅꯕꯁꯤꯡ ꯐꯥꯅꯕ ꯄꯨꯂꯤꯁꯅ ꯑꯎꯞꯄ ꯎꯅꯥ ꯂꯣꯡꯊꯣꯛꯇꯨꯅ ꯊꯤꯔꯤ꯫ ꯄꯨꯂꯤꯁꯀꯤ ꯑꯦꯗꯤꯁꯅꯦꯜ SP ꯑꯃꯅ ꯂꯨꯆꯤꯡꯕ ꯑꯣꯐꯤꯁꯥꯔ ꯇꯔꯨꯛꯀꯤ ꯁ꯭ꯄꯦꯁꯤꯌꯦꯜ ꯏꯟꯚꯦꯁꯇꯤꯒꯦꯁꯟ ꯇꯤꯝ, SITꯅ ꯊꯤꯖꯤꯜꯂꯤ꯫ ꯑꯊꯨꯕ ꯃꯇꯝꯗ ꯄꯨꯂꯤꯁꯅ ꯃꯥꯏ ꯄꯥꯛꯀꯗꯧꯔꯦ꯫ ꯍꯧꯖꯤꯛ ꯃꯈꯥ ꯇꯥꯕ ꯄꯥꯎ ꯄꯤꯖꯔꯤ꯫ Regional Institute of Medical Sciences, ꯔꯤꯝꯁꯇ senior physiotherapy ꯑꯣꯏꯅ ꯃꯇꯝ ꯁꯥꯡꯅ ꯃꯊꯧ ꯄꯥꯡꯊꯣꯛꯂꯝꯂꯕ ꯃꯇꯨꯡ, ꯊꯕꯛꯇꯒꯤ ꯄꯣꯊꯥꯔꯒ ꯃꯌꯨꯝꯗ ꯂꯩꯖꯔꯛꯂꯤꯕꯤ ꯃꯁꯥꯒꯤ ꯆꯍꯤ 67 ꯁꯨꯈ꯭ꯔꯕꯤ ꯗꯥꯛꯇꯔ ꯑꯉꯣꯝ ꯅꯤꯉꯣꯜ ꯑꯁꯦꯝ ꯑꯣꯡꯕꯤ ꯔꯤꯇꯥꯕꯨ ꯆꯠꯂꯤꯕ ꯆꯍꯤ ꯑꯁꯤꯒꯤ ꯑꯣꯛꯇꯣꯕꯔ 13 ꯌꯥꯏꯁ꯭ꯀꯨꯜ ꯆꯤꯉꯥꯈꯝ ꯂꯩꯔꯛꯇ ꯂꯩꯕ ꯃꯁꯥꯒꯤ ꯌꯨꯝ ꯃꯅꯥꯛꯇ ꯃꯤꯍꯥꯠ ꯊꯤꯅ ꯍꯥꯠꯇꯣꯛꯄꯤꯔꯝꯂꯕ ꯊꯧꯗꯣꯛꯀꯤ ꯃꯇꯥꯡꯗ ꯄꯨꯂꯤꯁꯅ ꯆꯦꯟꯅꯕ ꯃꯤꯑꯣꯏꯁꯤꯡ ꯐꯥꯗꯨꯅ ꯊꯥ ꯑꯗꯨꯒꯤ 23ꯗ ꯄꯥꯡꯊꯣꯛꯈꯤꯕ ꯅꯤꯉꯣꯜ ꯆꯥꯛꯀꯧꯕ ꯀꯨꯝꯍꯩꯒꯤ ꯈꯨꯗꯣꯜꯄꯣꯠ ꯑꯣꯏꯅ ꯅꯨꯄꯤ ꯑꯣꯏꯕꯤꯁꯤꯡꯗ ꯄꯤꯕꯤꯌꯨ ꯍꯥꯏꯅ ꯁꯂꯥꯏ ꯑꯄꯨꯟꯕ ꯅꯨꯄꯤ ꯂꯨꯞ ꯁꯅꯨ ꯂꯥꯟꯄꯥꯎꯒꯤ ꯃꯤꯐꯝ ꯐꯥꯎꯕ ꯄꯥꯡꯊꯣꯛꯇꯨꯅ ꯐꯣꯡꯗꯣꯛꯈꯤꯕꯇ ꯅꯠꯇꯅ ꯌꯥꯏꯁ꯭ꯀꯨꯜꯒꯤ ꯂꯩꯀꯥꯏ ꯇꯔꯦꯠꯀꯤ ꯅꯨꯄꯤꯁꯤꯡꯅ ꯅꯕꯦꯝꯕꯔ 9, 2025ꯗ NH 102ꯗ ꯊꯣꯔꯛꯇꯨꯅ ꯍꯥꯏꯋꯦ ꯑꯁꯤꯕꯨ ꯊꯤꯡꯖꯤꯟꯗꯨꯅ ꯑꯀꯟꯕ ꯈꯣꯡꯖꯪ ꯆꯪꯁꯤꯜꯂꯛꯈꯤꯕꯒ ꯂꯣꯏꯅꯅ ꯃꯤꯌꯥꯝꯅ ꯃꯤꯍꯥꯠ ꯑꯁꯤꯒꯤ ꯃꯇꯥꯡꯗ ꯂꯪꯂꯥ ꯂꯪꯖꯤꯟ ꯑꯃꯠꯇ ꯐꯪꯕ ꯉꯝꯂꯔꯣꯏꯗ꯭ꯔꯥ ꯍꯥꯏꯅ ꯈꯟꯅꯔꯛꯂꯕꯁꯨ, ꯄꯨꯂꯤꯁꯀꯤ ꯃꯥꯏꯀꯩꯗꯒꯤꯗꯤ ꯊꯧꯗꯣꯛ ꯑꯁꯤꯗ ꯆꯦꯟꯅꯕ ꯃꯤꯑꯣꯏꯁꯤꯡ ꯐꯥꯅꯕ ꯑꯎꯞꯄ ꯎꯅꯥ ꯐꯥꯎꯕ ꯂꯣꯡꯊꯣꯛꯇꯨꯅ ꯊꯤꯔꯝꯂꯦ꯫ ꯑꯇꯥꯕ ꯃꯤꯑꯣꯏꯁꯤꯡꯒꯤ ꯊꯃꯣꯏꯗ ꯑꯀꯤ ꯇꯨꯖꯨꯡꯕ ꯑꯃꯁꯨꯡ ꯈꯝ ꯊꯦꯡꯅ ꯅꯨꯡꯉꯥꯏꯇꯕ ꯄꯣꯛꯅꯈꯤꯕ ꯊꯧꯗꯣꯛ ꯑꯁꯤ ꯑꯣꯛꯇꯣꯕꯔ 13ꯒꯤ ꯅꯨꯡꯊꯤꯜ ꯄꯨꯡ 4:30ꯔꯣꯝ ꯇꯥꯔꯛꯄꯗ ꯊꯦꯡꯅꯔꯛꯈꯤꯕꯅꯤ꯫ ꯌꯥꯏꯁ꯭ꯀꯨꯜ ꯆꯤꯉꯥꯈꯝ ꯂꯩꯔꯛꯇ ꯂꯩꯕ ꯂꯩꯈꯤꯗ꯭ꯔꯕꯤꯒꯤ ꯌꯨꯝꯒꯤ ꯑꯅꯤꯁꯨꯕ ꯐ꯭ꯂꯣꯔꯒꯤ ꯀꯥ ꯑꯃꯗ ꯃꯤꯍꯥꯠ ꯊꯤꯅ ꯍꯥꯠꯇꯣꯛꯄꯤꯔꯝꯂꯕꯤ ꯗꯥꯛꯇꯔ ꯔꯤꯇꯥꯒꯤ ꯐꯤꯕꯝ ꯀꯥꯏꯔꯕ ꯍꯛꯆꯥꯡ ꯊꯦꯡꯅꯔꯛꯈꯤꯕꯅꯤ꯫ ꯅꯨꯃꯤꯠ ꯑꯗꯨꯗꯒꯤ ꯉꯁꯤ ꯐꯥꯎꯕꯗ ꯄꯨꯟꯅ ꯅꯨꯃꯤꯠ 66ꯅꯤ ꯁꯨꯔꯛꯄꯒ ꯏꯔꯣꯏꯅꯅ ꯄꯥꯎꯆꯦ ꯑꯁꯤꯒꯤ ꯃꯥꯏꯀꯩꯗꯒꯤ ꯊꯧꯗꯣꯛ ꯑꯁꯤꯒꯤ ꯃꯇꯥꯡꯗ ꯏꯝꯐꯥꯜ ꯄꯨꯂꯤꯁ ꯁ꯭ꯇꯦꯁꯟꯅ ꯔꯦꯖꯤꯁꯇꯥꯔ ꯇꯧꯗꯨꯅ ꯂꯧꯈꯠꯈꯤꯕ ꯀꯦꯁ FIR number 340, clause 10/2025 under section 103 Bharatiya Nyaya Sanhita, 2025ꯒꯤ ꯃꯇꯥꯡꯗ ꯈꯣꯡꯒꯨꯜ ꯂꯤꯔꯨꯕꯗꯗꯤ ꯄꯨꯂꯤꯁꯀꯤ ꯃꯥꯏꯀꯩꯗꯒꯤ ꯆꯨꯝꯅ ꯈꯛꯀꯤ ꯏꯟꯚꯦꯁꯇꯤꯒꯦꯁꯟ ꯑꯣꯐꯤꯁꯥꯔ, IO ꯑꯃꯅ ꯀꯦꯁ ꯑꯁꯤ ꯄꯥꯏꯗꯨꯅ ꯃꯁꯤꯒꯤ ꯆꯠꯊꯐꯝ ꯊꯣꯛꯄ ꯏꯟꯚꯦꯁꯇꯤꯒꯦꯁꯟ ꯆꯠꯊꯔꯝꯕꯒꯤ ꯃꯍꯨꯠꯇ ꯄꯨꯂꯤꯁ ꯗꯤꯄꯥꯔꯠꯃꯦꯟꯠꯀꯤ ꯑꯦꯗꯤꯁꯅꯦꯜ SP ꯑꯃꯅ ꯂꯨꯆꯤꯡꯕ ꯁ꯭ꯄꯦꯁꯦꯜ ꯏꯟꯚꯦꯁꯇꯤꯒꯦꯁꯟ ꯇꯤꯝ, SIT ꯑꯃꯅ ꯑꯀꯟꯕ ꯏꯟꯚꯦꯁꯇꯤꯒꯦꯁꯟꯒꯤ ꯊꯕꯛꯁꯤꯡ ꯆꯠꯊꯔꯝꯂꯦ꯫ ꯑꯍꯥꯟꯕ ꯑꯣꯏꯅ ꯊꯧꯗꯣꯛ ꯑꯁꯤ ꯊꯣꯛꯈ꯭ꯔꯕ ꯃꯇꯨꯡꯗ ꯄꯨꯂꯤꯁꯅ ꯀꯝꯄ꯭ꯂꯦꯟ ꯔꯤꯄꯣꯔꯠ ꯐꯥꯏꯜ ꯇꯧꯔꯛꯈꯤꯕ ꯀꯝꯄ꯭ꯂꯦꯟꯠꯀꯤ ꯔꯤꯄꯣꯔꯠ ꯑꯗꯨ ꯄꯨꯂꯤꯁꯅ ꯑꯣꯐꯤꯁꯤꯌꯦꯜ ꯏꯖꯥꯍꯥꯔ, OE ꯑꯣꯏꯅ ꯂꯧꯗꯨꯅ ꯀꯝꯄ꯭ꯂꯦꯅꯦꯟꯠꯀꯤ ꯑꯦꯛꯖꯥꯃꯤꯅꯦꯁꯟ ꯆꯠꯊꯈ꯭ꯔꯦ꯫ ꯂꯩꯈꯤꯗ꯭ꯔꯕꯤ ꯔꯤꯇꯥꯒꯤ ꯍꯛꯆꯥꯡ ꯐꯪꯈꯤꯕ ꯃꯍꯥꯛꯀꯤ ꯌꯨꯝꯒꯤ ꯑꯅꯤꯁꯨꯕ ꯐ꯭ꯂꯣꯔꯒꯤ ꯀꯥ ꯑꯗꯨ ꯅꯨꯃꯤꯠ ꯈꯔꯅꯤ ꯁꯤꯜ ꯇꯧꯁꯤꯜꯂꯕ ꯃꯇꯨꯡꯗ ꯄꯨꯂꯤꯁꯅ ꯐꯣꯔꯦꯟꯁꯤꯛ ꯑꯦꯛꯁꯄꯥꯔꯠꯁꯤꯡꯒ ꯂꯣꯏꯅꯅ ꯊꯧꯗꯣꯛ ꯑꯁꯤꯒꯤ ꯃꯇꯤꯛ ꯆꯥꯕ ꯏꯚꯤꯗꯦꯟꯁꯁꯤꯡ ꯐꯪꯅꯅꯕ ꯑꯃꯃꯝꯇ ꯑꯣꯏꯅ ꯑꯦꯛꯖꯥꯃꯤꯟ ꯇꯧꯈ꯭ꯔꯕꯅꯤ꯫ ꯑꯗꯨꯒ ꯊꯧꯗꯣꯛ ꯑꯁꯤꯒ ꯃꯔꯤ ꯂꯩꯅꯅ ꯃꯥꯡꯈꯤ ꯍꯥꯏꯔꯤꯕ ꯁꯦꯜ ꯌꯥꯎꯅ ꯑꯇꯩ ꯄꯣꯠꯂꯝꯁꯤꯡꯒꯤꯁꯨ ꯔꯤꯄꯣꯔꯠ ꯑꯃ ꯁꯦꯝ ꯁꯥꯈ꯭ꯔꯕꯅꯤ ꯍꯥꯏꯔꯤ꯫ ꯄꯟꯕ ꯌꯥꯕꯗꯤ ꯂꯩꯈꯤꯗ꯭ꯔꯕꯤ ꯔꯤꯇꯥ, ꯗꯥꯛꯇꯔ ꯔꯤꯇꯥꯒꯤ ꯃꯉꯥꯅꯤ ꯂꯩꯍꯨꯟꯒꯤ ꯊꯧꯔꯝ ꯑꯣꯛꯇꯣꯕꯔ 18ꯗ ꯄꯥꯡꯊꯣꯛꯂꯕ ꯃꯇꯨꯡ ꯊꯥ ꯑꯗꯨꯒꯤ 26ꯇꯅ ꯃꯍꯥꯛꯀꯤ ꯂꯥꯟꯅ ꯊꯧꯔꯝ ꯌꯥꯏꯁ꯭ꯀꯨꯜ ꯆꯤꯡꯉꯥꯈꯝ ꯂꯩꯔꯛꯇ ꯂꯩꯕ ꯁ꯭ꯔꯤ ꯁ꯭ꯔꯤ ꯕ꯭ꯔꯖꯦꯁꯣꯔꯤ ꯔꯥꯖꯅꯥꯊꯀꯤ ꯃꯥꯟꯗꯞꯇ ꯄꯥꯡꯊꯣꯛꯈ꯭ꯔꯕꯅꯤ꯫ ꯑꯗꯨꯒ ꯊꯧꯗꯣꯛ ꯑꯁꯤꯒꯤ ꯃꯥꯌꯣꯛꯇ ꯁꯂꯥꯏ ꯑꯄꯨꯟꯕ ꯅꯨꯄꯤ ꯂꯨꯞ ꯁꯅꯨꯂꯥꯅ ꯑꯣꯛꯇꯣꯕꯔ 16, 2025ꯗ ꯄ꯭ꯔꯦꯁ ꯀ꯭ꯂꯕꯇ ꯄꯥꯎꯒꯤ ꯃꯤꯐꯝ ꯄꯥꯡꯊꯣꯛꯇꯨꯅ ꯃꯍꯥꯛ ꯍꯥꯠꯄꯗ ꯆꯦꯟꯅꯕ ꯃꯤꯑꯣꯏꯁꯤꯡ ꯅꯨꯃꯤꯠ 7ꯅꯤꯒꯤ ꯃꯅꯨꯡꯗ ꯄꯨꯊꯣꯛꯀꯗꯕꯅꯤ ꯍꯥꯏꯅ ꯂꯥꯎꯊꯣꯛꯈꯤꯕꯅꯤ꯫ JFDꯅ ꯁꯤꯟꯗꯨꯅ ꯁꯦꯟꯁꯁ ꯑꯃꯁꯨꯡ ꯗꯤꯂꯤꯃꯤꯇꯦꯁꯟꯒꯤ ꯈꯟꯅꯕꯗ ꯅꯥꯒꯥ ꯑꯃꯁꯨꯡ ꯀꯨꯀꯤꯒꯤ ꯄꯣꯂꯤꯇꯤꯀꯦꯜ ꯄꯥꯔꯇꯤꯁꯤꯡ ꯌꯥꯎꯈꯤꯗ꯭ꯔꯦ꯫ ꯃꯅꯤꯄꯨꯔꯗ ꯇꯪꯗꯨ ꯂꯩꯇꯥꯕ ꯐꯤꯕꯝ ꯂꯩꯇ꯭ꯔꯤꯕ ꯐꯥꯎꯕꯗꯤ ꯁꯦꯟꯁꯁ ꯑꯃꯁꯨꯡ ꯗꯤꯂꯤꯃꯤꯇꯦꯁꯟ ꯄꯥꯡꯊꯣꯛꯄꯤꯗꯅꯕ ꯇꯛꯁꯤꯟꯅꯕꯒꯤ ꯋꯥꯔꯦꯞ ꯂꯧꯈ꯭ꯔꯦ꯫ ꯍꯧꯖꯤꯛ ꯃꯈꯥ ꯇꯥꯕ ꯄꯥꯎ ꯄꯤꯖꯔꯤ꯫ ꯂꯩꯕꯥꯛ ꯑꯁꯤꯒꯤ ꯑꯣꯏꯅ ꯁꯦꯟꯁꯁ ꯑꯃꯁꯨꯡ ꯗꯤꯂꯤꯃꯤꯇꯦꯁꯟ ꯄꯥꯡꯊꯣꯛꯅꯅꯕ ꯌꯨꯅꯤꯌꯟ ꯂꯩꯉꯥꯛꯅ ꯃꯊꯧ ꯇꯥꯕ ꯊꯕꯛꯁꯤꯡ ꯂꯧꯈꯠꯂꯛꯄ ꯍꯧꯔꯛꯄꯒ ꯏꯔꯣꯏꯅꯅ ꯍꯥꯏꯔꯤꯕ ꯊꯕꯛ ꯑꯅꯤꯁꯤꯒꯤ ꯃꯇꯥꯡꯗ ꯃꯅꯤꯄꯨꯔꯒꯤ ꯑꯣꯏꯅ ꯁꯦꯝꯈꯤꯕ Campaign for Justice and for Delimitation, JFDꯅ ꯁꯤꯟꯗꯨꯅ ꯉꯁꯤ ꯀꯣꯅꯨꯡ ꯃꯃꯥꯡꯗ ꯂꯩꯕ ꯂꯝꯌꯥꯟꯕ ꯁꯪꯂꯦꯟꯗ ꯃꯅꯤꯄꯨꯔꯗ ꯂꯩꯕ ꯄꯣꯂꯤꯇꯤꯀꯦꯜ ꯄꯥꯔꯇꯤꯁꯤꯡꯒꯤ ꯃꯤꯑꯣꯏꯁꯤꯡꯒꯤ ꯀꯟꯀ꯭ꯂꯦꯚ ꯑꯃ ꯄꯥꯡꯊꯣꯛꯇꯨꯅ ꯀꯨꯞꯅ ꯈꯟꯅꯔꯕ ꯃꯇꯨꯡꯗ ꯂꯧꯈꯤꯕ ꯋꯥꯔꯦꯞ ꯃꯉꯥꯒꯤ ꯃꯅꯨꯡꯗ ꯍꯧꯖꯤꯛ ꯃꯅꯤꯄꯨꯔꯗ ꯇꯪꯗꯨ ꯂꯩꯇꯥꯕ ꯐꯤꯕꯝ ꯍꯟꯖꯤꯜꯂꯛꯇ꯭ꯔꯤꯕꯅ ꯁꯦꯟꯁꯁ 2027 ꯑꯁꯤ ꯄꯥꯡꯊꯣꯛꯄꯒꯤ ꯃꯍꯨꯠꯇ ꯌꯩꯊꯣꯛꯄꯤꯅꯕ ꯌꯨꯅꯤꯌꯟ ꯂꯩꯉꯥꯛꯀꯤ ꯃꯤꯅꯤꯁꯇ꯭ꯔꯤ ꯑꯣꯐ ꯍꯣꯝ ꯑꯦꯐꯤꯌꯔꯁꯇ ꯇꯛꯁꯤꯟꯕꯅꯆꯤꯡꯕꯒꯤ ꯋꯥꯔꯦꯞ ꯂꯧꯈ꯭ꯔꯦ꯫ ꯉꯁꯤ ꯑꯌꯨꯛ ꯄꯨꯡ 11ꯗꯒꯤ ꯍꯧꯈꯤꯕ ꯀꯟꯀ꯭ꯂꯦꯚ ꯑꯁꯤꯒꯤ ꯔꯤꯝꯁꯀꯤ ꯕꯥꯏꯑꯣ ꯁ꯭ꯇꯦꯇꯤꯁꯇꯤꯛꯁ ꯗꯤꯄꯥꯔꯠꯃꯦꯟꯠꯀꯤ ꯍꯦꯗ ꯑꯣꯏꯔꯝꯕꯗꯒꯤ ꯄꯣꯊꯥꯔꯕ ꯄ꯭ꯔꯣꯐꯦꯁꯔ R.K. Narendra ꯑꯃꯁꯨꯡ JFD convener Jitendra ꯅꯤꯉꯣꯝꯕꯅ ꯃꯊꯪꯁꯤꯠꯅ ꯃꯣꯗꯔꯦꯇꯔ ꯑꯃꯁꯨꯡ ꯊꯧꯔꯝ ꯃꯄꯨ ꯑꯣꯏꯈꯤ꯫ ꯑꯗꯨꯝ ꯑꯣꯏꯅꯃꯛ, ꯉꯁꯤꯒꯤ ꯀꯟꯀ꯭ꯂꯦꯚꯇ RPIA, AAP, APP, GTP, DPF, BJP, INC, JDU, CPIM ꯑꯃꯁꯨꯡ CPIꯅꯆꯤꯡꯕ ꯄꯣꯂꯤꯇꯤꯀꯦꯜ ꯄꯥꯔꯇꯤ 12ꯒꯤ ꯃꯤꯍꯨꯠꯁꯤꯡꯅ ꯁꯔꯨꯛ ꯌꯥꯔꯕꯁꯨ, ꯁ꯭ꯇꯦꯠ ꯑꯁꯤꯒꯤ ꯅꯥꯒꯥ ꯑꯃꯁꯨꯡ ꯀꯨꯀꯤꯁꯤꯡꯒꯤ ꯄꯣꯂꯤꯇꯤꯀꯦꯜ ꯄꯥꯔꯇꯤꯁꯤꯡꯒꯤ ꯃꯤꯍꯨꯠ ꯑꯃꯠꯇꯅ ꯁꯔꯨꯛ ꯌꯥꯈꯤꯗꯦ ꯍꯥꯏꯔꯤ꯫ ꯍꯧꯖꯤꯛ ꯃꯈꯥ ꯇꯥꯕ ꯃꯔꯨꯑꯣꯏꯕ ꯄꯥꯎ ꯃꯆꯥ ꯈꯥꯏꯅ ꯄꯤꯖꯔꯤ꯫ ꯋꯥꯡꯒꯣꯏꯗ ꯃꯆꯥ ꯑꯅꯤ ꯂꯩꯔꯕꯤ ꯆꯍꯤ 26 ꯈꯛꯇ ꯉꯥꯏꯔꯤꯕꯤ ꯃꯧꯅꯥ ꯑꯃ ꯆꯤꯡꯅꯅꯤꯡꯉꯥꯏ ꯑꯣꯏꯕ ꯃꯑꯣꯡꯗ ꯁꯤꯔꯝꯂꯦ꯫ ꯄꯨꯂꯤꯁꯅ ꯃꯆꯤꯟ ꯍꯪꯅꯅꯕ ꯃꯄꯨꯔꯣꯏꯕ ꯑꯃꯁꯨꯡ ꯃꯅꯦꯝꯕꯣꯛ ꯂꯧꯈꯠꯈ꯭ꯔꯦ꯫ ꯅꯨꯄꯤ ꯑꯉꯥꯡꯗ ꯆꯠꯊꯕ ꯀ꯭ꯔꯥꯏꯝ ꯊꯤꯡꯅꯕ ꯑꯃꯁꯨꯡ ꯃꯁꯤꯗ ꯆꯦꯟꯅꯕꯁꯤꯡꯕꯨ ꯋꯥꯌꯦꯜꯗꯨꯅ ꯃꯇꯤꯛ ꯆꯥꯕ ꯆꯩꯔꯥꯛ ꯄꯤꯅꯕ ꯂꯩꯉꯥꯛ ꯑꯃꯁꯨꯡ ꯂꯅꯥꯏ ꯂꯨꯞꯁꯤꯡꯅ ꯑꯀꯟꯕ ꯊꯕꯛꯁꯤꯡ ꯂꯧꯈꯠꯂꯛꯂꯕꯁꯨ, ꯊꯣꯛꯍꯟꯅꯤꯡꯗꯕ ꯊꯧꯗꯣꯛꯁꯤꯡ ꯑꯁꯤꯗꯤ ꯂꯦꯞꯇꯅ ꯑꯗꯨꯃꯛ ꯊꯣꯔꯛꯄꯒꯤ ꯃꯈꯥ ꯇꯥꯔꯛꯄꯗ ꯉꯁꯤ ꯅꯨꯡꯊꯤꯜ ꯄꯨꯡ 1ꯔꯣꯝ ꯇꯥꯔꯛꯄꯗ ꯋꯥꯡꯒꯣꯏ PSꯅ ꯀꯣꯟꯕ ꯊꯤꯌꯥꯝ ꯂꯩꯁꯥꯡꯈꯣꯡꯒꯤ ꯏꯕꯨꯙꯧ ꯄꯥꯈꯪꯕ ꯂꯥꯏꯁꯪꯒꯤ ꯃꯅꯥꯛꯇ ꯍꯧꯕ ꯍꯩꯕꯣꯡ ꯄꯥꯝꯕꯤ ꯑꯃꯒꯤ ꯃꯈꯣꯡ ꯃꯌꯥꯗ ꯃꯆꯥ ꯑꯅꯤ ꯂꯩꯔꯕꯤ ꯑꯃꯁꯨꯡ ꯃꯁꯥꯒꯤ ꯆꯍꯤ 26ꯂꯣꯝ ꯈꯛꯇꯃꯛ ꯁꯨꯔꯤꯕꯤ ꯃꯧꯅꯥ ꯑꯃ ꯆꯤꯡꯅꯅꯤꯡꯉꯥꯏ ꯑꯣꯏꯕ ꯃꯑꯣꯡꯗ ꯁꯤꯔꯒ ꯂꯩꯔꯝꯂꯦ꯫ ꯊꯧꯗꯣꯛ ꯑꯁꯤꯒꯤ ꯃꯇꯥꯡꯗ ꯄꯨꯂꯤꯁꯇꯒꯤ ꯐꯪꯕ ꯄꯥꯎꯒꯤ ꯃꯇꯨꯡ ꯏꯟꯅ, ꯂꯩꯈꯤꯗ꯭ꯔꯕꯤ ꯃꯧꯅꯥ ꯑꯁꯤꯒꯤ ꯃꯃꯤꯡ ꯆꯅꯝꯕꯝ ꯅꯤꯉꯣꯜ ꯈꯥꯏꯗꯦꯝ ꯑꯣꯡꯕꯤ ꯆꯥꯎꯕ, ꯆꯍꯤ 26 ꯀꯧꯏ꯫ ꯋꯥꯡꯒꯣꯏ ꯃꯃꯥꯡ ꯈꯥꯏꯗꯦꯝ ꯂꯩꯀꯥꯏꯗꯒꯤ ꯈꯥꯏꯗꯦꯝ ꯅꯔꯦꯁꯣꯔ ꯑꯦꯂꯥꯏꯁ ꯕꯣꯏꯅꯥꯎꯆꯥꯒꯤ ꯂꯣꯏꯅꯕꯤꯅꯤ꯫ ꯃꯍꯥꯛꯀꯤ ꯆꯍꯤ 6ꯂꯣꯝ ꯁꯨꯔꯕ ꯃꯆꯥꯅꯨꯄꯤ ꯑꯃꯒ ꯆꯍꯤ 10 ꯍꯦꯜꯂꯕ ꯃꯆꯥꯅꯨꯄꯥ ꯑꯃꯒ ꯂꯩꯍꯧꯔꯤ꯫ ꯉꯔꯥꯡ ꯅꯨꯃꯤꯗꯥꯡ ꯄꯨꯡ 8ꯔꯣꯝ ꯇꯥꯔꯛꯄꯗ ꯃꯍꯥꯛ ꯌꯨꯝꯗꯒꯤ ꯊꯣꯛꯈꯤꯕꯗꯒꯤ ꯊꯤꯕ ꯈꯪꯗꯅ ꯂꯩꯔꯛꯂꯕ ꯃꯇꯨꯡ, ꯉꯁꯤ ꯅꯨꯡꯊꯤꯜ ꯃꯐꯝ ꯑꯗꯨꯗ ꯃꯍꯥꯛ ꯁꯤꯔꯒ ꯂꯩꯔꯝꯕ ꯊꯦꯡꯅꯔꯛꯈꯤꯕꯅꯤ꯫ ꯃꯍꯥꯛꯀꯤ ꯉꯛꯁꯝꯗ ꯆꯤꯡꯅꯅꯤꯡꯉꯥꯏ ꯑꯣꯏꯕ ꯈꯨꯗꯝꯁꯤꯡ ꯂꯩꯔꯝꯃꯤ ꯍꯥꯏꯔꯤ꯫ ꯊꯧꯗꯣꯛ ꯑꯁꯤꯒꯤ ꯄꯥꯎ ꯇꯥꯕꯗ ꯄꯨꯂꯤꯁꯅ ꯐꯣꯔꯦꯟꯁꯤꯛ ꯑꯦꯛꯁꯄꯥꯔꯠꯁꯤꯡꯒ ꯂꯣꯏꯅꯅ ꯆꯪꯁꯤꯟꯗꯨꯅ ꯊꯧꯗꯣꯛ ꯑꯁꯤꯒꯤ ꯃꯔꯤ ꯃꯈꯣꯡ ꯈꯪꯗꯣꯛꯄꯗ ꯃꯇꯦꯡ ꯑꯣꯏꯒꯗꯕ ꯏꯚꯤꯗꯦꯟꯁꯁꯤꯡ ꯀꯂꯦꯛꯁꯟ ꯇꯧꯈ꯭ꯔꯦ꯫ ꯂꯣꯏꯅꯅ ꯊꯧꯗꯣꯛ ꯑꯁꯤꯒꯤ ꯃꯇꯥꯡꯗ ꯂꯧꯈꯠꯄ ꯀꯦꯁꯀꯤ ꯃꯇꯨꯡ ꯏꯟꯅ ꯂꯩꯈꯤꯗ꯭ꯔꯕꯤꯒꯤ ꯍꯛꯆꯥꯡ ꯄꯣꯁ ꯃꯣꯔꯇꯦꯝ ꯑꯦꯛꯖꯥꯃꯤꯅꯦꯁꯟ ꯇꯧꯅꯕꯒꯤꯗꯃꯛ ꯔꯤꯝꯁꯀꯤ ꯃꯤꯔꯦꯜꯁꯪꯗ ꯊꯝꯈ꯭ꯔꯦ ꯍꯥꯏꯔꯤ꯫ ꯅꯥꯀꯜ ꯑꯃꯔꯣꯝꯗ ꯊꯧꯗꯣꯛ ꯑꯁꯤꯕꯨ ꯌꯥꯅꯤꯡꯗꯕ ꯐꯣꯡꯗꯣꯛꯇꯨꯅ ꯂꯩꯈꯤꯗ꯭ꯔꯕꯤꯒꯤ ꯏꯔꯝ ꯁꯤꯐꯥꯏꯗ ꯂꯩꯕ ꯃꯄꯥꯝꯂꯣꯝꯒꯤ ꯃꯤꯑꯣꯏꯁꯤꯡ ꯍꯧꯔꯛꯇꯨꯅ ꯃꯍꯥꯛꯀꯤ ꯃꯄꯨꯔꯣꯏꯕꯒꯤ ꯌꯨꯝꯒꯤ ꯄꯣꯠ-ꯆꯩ ꯈꯔ ꯑꯃꯥꯡ ꯑꯇꯥ ꯊꯣꯛꯍꯟꯈ꯭ꯔꯦ꯫ ꯊꯧꯗꯣꯛ ꯑꯗꯨ ꯄꯨꯂꯤꯁꯅ ꯃꯇꯝ ꯆꯥꯅ ꯂꯥꯛꯇꯨꯅ ꯂꯥꯛꯁꯤꯟꯕꯗꯒꯤ ꯃꯈꯥ ꯇꯥꯅ ꯑꯀꯥꯏ ꯑꯇꯣꯏ ꯊꯣꯛꯍꯟꯈꯤꯗ꯭ꯔꯦ ꯍꯥꯏꯔꯤ꯫ ꯂꯣꯏꯅꯅ ꯊꯧꯗꯣꯛ ꯑꯁꯤꯒꯤ ꯃꯇꯥꯡꯗ ꯆꯞ ꯆꯥꯕ ꯃꯔꯤ ꯃꯈꯣꯡ ꯈꯪꯗꯣꯛꯅꯕ ꯄꯨꯂꯤꯁꯅ ꯂꯩꯈꯤꯗ꯭ꯔꯕꯤꯒꯤ ꯃꯄꯨꯔꯣꯏꯕ ꯑꯃꯗꯤ ꯃꯅꯦꯝꯕꯣꯛ ꯂꯧꯈꯠꯈ꯭ꯔꯦ ꯍꯥꯏꯔꯤ꯫ ꯈꯣꯏꯁꯥꯎꯅꯔꯕ ꯃꯤꯌꯥꯝꯅ ꯍꯧꯔꯛꯄꯗ ꯀꯟꯇ꯭ꯔꯣꯜ ꯇꯧꯗꯨꯅ ꯂꯥꯛꯁꯤꯟꯅꯕ ꯄꯨꯂꯤꯁꯀꯤ ꯃꯥꯏꯀꯩꯗꯒꯤ ꯇꯤꯌꯥꯔ ꯒ꯭ꯌꯥꯁ ꯁꯦꯜ ꯑꯃ ꯑꯅꯤ ꯐꯥꯎꯕ ꯀꯥꯞꯈꯤ ꯍꯥꯏꯔꯤ꯫ ꯂꯩꯈꯤꯗ꯭ꯔꯤꯕꯒꯤ ꯑꯄꯣꯛꯄꯅ ꯐꯣꯡꯗꯣꯔꯛꯄꯗꯗꯤ ꯃꯍꯥꯛꯀꯤ ꯃꯆꯥꯅꯨꯄꯤ ꯑꯃꯁꯨꯡ ꯃꯌꯥꯅꯨꯄꯥ ꯑꯅꯤꯒꯤ ꯃꯔꯛꯇ ꯉꯥꯏꯍꯥꯛ ꯂꯩꯇꯅ ꯈꯠꯅ ꯆꯩꯅꯕꯒꯤ ꯊꯧꯗꯣꯛ ꯊꯣꯛꯄꯗꯒꯤ ꯃꯆꯥꯅꯨꯄꯤꯅ ꯃꯄꯥꯝꯗ ꯍꯜꯂꯛꯇꯨꯅ ꯂꯩꯕꯁꯨ ꯌꯥꯎꯈ꯭ꯔꯦ ꯍꯥꯏꯔꯤ꯫ ꯑꯗꯨꯝ ꯑꯣꯏꯅꯃꯛ, ꯍꯧꯖꯤꯛ ꯐꯥꯎꯕꯒꯤ ꯑꯣꯏꯅꯗꯤ ꯂꯩꯈꯤꯗ꯭ꯔꯕꯤ ꯆꯥꯎꯕꯕꯨ ꯀꯅꯥꯅ ꯀꯔꯤ ꯃꯔꯝꯒꯤꯗꯃꯛ ꯍꯥꯠꯂꯝꯕꯅꯣ ꯅꯠꯇ꯭ꯔꯒꯅ ꯃꯍꯥꯛ ꯃꯊꯟꯇ ꯁꯤꯖꯕ꯭ꯔꯥ ꯍꯥꯏꯕꯗꯨ ꯆꯞ ꯆꯥꯅ ꯈꯪꯕ ꯉꯝꯗ꯭ꯔꯤ ꯍꯥꯏꯔꯤ꯫ ꯕꯣꯝ ꯄꯣꯈꯥꯏꯕꯗ ꯑꯉꯥꯡ ꯑꯍꯨꯝ ꯁꯣꯛꯈꯤꯕ ꯊꯧꯗꯣꯛꯀꯤ ꯀꯣꯒꯅꯤꯖꯦꯟꯁ ꯂꯧꯔꯦ, ꯀꯃꯤꯁꯟꯅ DCꯗꯒꯤ ꯔꯤꯄꯣꯔꯠ ꯀꯧꯈ꯭ꯔꯦ꯫ ꯊꯥ ꯑꯁꯤꯒꯤ 20ꯗ ꯄꯂꯦꯟ PSꯀꯤ ꯃꯅꯨꯡ ꯆꯟꯕ ꯃꯣꯟꯅꯣꯏ ꯀꯨꯀꯤ ꯈꯨꯜꯗ ꯁꯥꯟꯅꯗꯨꯅ ꯂꯩꯕ ꯆꯍꯤ 10ꯒꯤ ꯑꯉꯥꯡ ꯑꯃ ꯑꯃꯁꯨꯡ ꯆꯍꯤ 8ꯒꯤ ꯑꯉꯥꯡ ꯑꯅꯤ ꯄꯨꯟꯅ ꯑꯍꯨꯝꯕꯨ ꯕꯣꯝ ꯄꯣꯈꯥꯏꯔꯛꯄ ꯊꯧꯗꯣꯛꯇ ꯁꯣꯛꯍꯟꯈꯤꯕꯒꯤ ꯃꯇꯥꯡꯗ Manipur Commission for Protection of Child Rights, NCPCRꯅ ꯍꯛꯆꯤꯟꯅ ꯂꯧꯕꯒ ꯂꯣꯏꯅꯅ ꯀꯣꯒꯅꯤꯖꯦꯟꯁ ꯂꯧꯔꯒ ꯊꯧꯗꯣꯛ ꯑꯗꯨꯒꯤ ꯃꯇꯥꯡꯗ ꯑꯦꯛꯁꯟ ꯇꯦꯀꯟ ꯔꯤꯄꯣꯔꯠ ꯄꯤꯔꯛꯅꯕ ꯀꯃꯤꯁꯟꯒꯤ ꯆꯦꯌꯥꯔꯄꯥꯔꯁꯟ K Pradeep ꯀꯨꯃꯥꯔꯅ ꯇꯦꯡꯅꯧꯄꯜꯒꯤ DCꯗ ꯑꯏꯕ ꯆꯦꯔꯣꯜ ꯑꯃ ꯄꯤꯈ꯭ꯔꯦ ꯍꯥꯏꯔꯤ꯫ ꯉꯁꯤ ꯀꯃꯤꯁꯟꯒꯤ ꯆꯦꯌꯥꯔꯄꯥꯔꯁꯟꯅ ꯄꯤꯈꯤꯕ ꯆꯦꯔꯣꯜ ꯑꯗꯨꯗ ꯊꯧꯗꯣꯛ ꯑꯗꯨ ꯍꯛꯆꯤꯟꯅ ꯂꯧꯕꯒ ꯂꯣꯏꯅꯅ ꯑꯉꯥꯡꯁꯤꯡꯒꯤ ꯀꯟꯁꯇꯤꯇ꯭ꯌꯨꯁꯟꯒꯤ ꯑꯥꯔꯇꯤꯀꯜ 21 ꯑꯃꯁꯨꯡ 21Aꯅ ꯄꯤꯕ right to life, safety, survival ꯑꯃꯁꯨꯡ ꯗꯤꯕꯂꯞꯃꯦꯟꯕꯨ ꯈꯣꯡꯒꯥꯎꯅꯕꯅꯤ꯫ ꯂꯣꯏꯅꯅ UN Convention of Rights of the Child ꯑꯃꯁꯨꯡ Juvenile Justice Care and Protection of Children Act 2015ꯒꯤ section 3ꯕꯨ ꯈꯣꯡꯒꯥꯎꯅꯕꯅꯤ ꯍꯥꯏꯔꯤ꯫ ꯃꯔꯝ ꯑꯁꯤꯅ CPCR ꯑꯦꯛ 2005ꯒꯤ ꯁꯦꯛꯁꯟ 13 ꯑꯃꯁꯨꯡ 14ꯒꯤ ꯃꯇꯨꯡ ꯏꯟꯅ ꯍꯧꯖꯤꯛ ꯄ꯭ꯔꯥꯏꯚꯦꯠ ꯍꯣꯁꯄꯤꯇꯥꯜ ꯑꯃꯒꯤ ICUꯗ ꯂꯥꯏꯀꯠꯅꯔꯤꯕ ꯑꯉꯥꯡꯁꯤꯡꯒꯤ ICUꯒꯤ ꯌꯥꯎꯅ ꯂꯥꯌꯦꯡꯐꯝ, ꯂꯥꯌꯦꯡꯃꯜ, ꯍꯤꯗꯥꯛ ꯂꯥꯡꯊꯛ ꯑꯃꯁꯨꯡ ꯍꯣꯁꯄꯤꯇꯥꯜꯒꯤ ꯗꯤꯁꯆꯥꯔꯖ ꯇꯧꯔꯛꯂꯕ ꯃꯇꯨꯡꯗ ꯔꯤꯍꯦꯕꯤꯂꯤꯇꯦꯁꯟꯒꯤ ꯑꯆꯪꯕ ꯁꯦꯟꯐꯝꯁꯤ ꯂꯩꯉꯥꯛꯅ ꯄꯨꯊꯣꯛꯀꯗꯕꯅꯤ꯫ ꯑꯉꯥꯡꯁꯤꯡ ꯑꯁꯤꯒꯤ ꯏꯃꯨꯡꯗ ꯍꯦꯜꯊ ꯀꯥꯔꯗ ꯄꯤꯒꯗꯕꯅꯤ꯫ ꯀꯔꯤꯒꯨꯝꯕ ꯄꯤꯔꯝꯗ꯭ꯔꯒꯅ CMHT ꯅꯠꯇ꯭ꯔꯒ AB-PMJAYꯒꯤ ꯃꯈꯥꯗ ꯃꯁꯤꯒꯤ ꯀꯥꯟꯅꯕ ꯐꯪꯍꯟꯒꯗꯕꯅꯤ ꯑꯃꯁꯨꯡ ꯑꯉꯥꯡꯁꯤꯡ ꯑꯁꯤꯕꯨ ꯃꯤꯁꯟ ꯋꯥꯠꯁꯂ꯭ꯌꯥ ꯅꯠꯇ꯭ꯔꯒ ꯑꯇꯩ ꯑꯇꯣꯞꯄ ꯋꯦꯜꯐꯤꯌꯔ ꯑꯃꯁꯨꯡ ꯔꯤꯍꯦꯕꯤꯂꯤꯇꯦꯁꯟ ꯁ꯭ꯀꯤꯝꯁꯤꯡꯅ ꯀꯣꯟꯁꯤꯟꯗꯨꯅ ꯐꯥꯏꯅꯥꯟꯁꯤꯌꯦꯜ ꯑꯃꯁꯨꯡ ꯁꯥꯏꯀꯣꯁꯣꯁꯤꯌꯦꯜ ꯁꯄꯣꯔꯠ ꯄꯤꯒꯗꯕꯅꯤ ꯍꯥꯏꯅ ꯈꯪꯍꯟꯈ꯭ꯔꯦ꯫ ꯂꯣꯏꯅꯅ ꯉꯁꯤꯒꯤ ꯆꯦꯔꯣꯜ ꯑꯁꯤ ꯐꯪꯕꯗꯒꯤ ꯄꯥꯔꯒ ꯅꯨꯃꯤꯠ 15ꯅꯤꯒꯤ ꯃꯅꯨꯡꯗ ꯑꯦꯛꯁꯟ ꯇꯦꯀꯟ ꯔꯤꯄꯣꯔꯠ ꯀꯃꯤꯁꯟꯗ ꯄꯤꯈꯠꯂꯛꯅꯕꯁꯨ ꯈꯪꯍꯟꯈ꯭ꯔꯦ ꯍꯥꯏꯔꯤ꯫ ꯀꯣꯡꯒ꯭ꯔꯦꯁ ꯋꯥꯔꯀꯤꯡ ꯀꯃꯤꯇꯤꯒꯤ ꯑꯈꯟꯅꯕ ꯃꯤꯐꯝ ꯄꯥꯡꯊꯣꯛꯈ꯭ꯔꯦ꯫ ꯖꯅꯋꯥꯔꯤꯒꯤ 5ꯗꯒꯤ MGNREGA ꯕꯆꯥꯎ ꯑꯚꯤꯌꯥꯟ ꯈꯣꯡꯖꯪ ꯍꯧꯒꯗꯧꯔꯤ꯫ ꯍꯧꯖꯤꯛ ꯃꯈꯥ ꯇꯥꯕ ꯄꯥꯎ ꯄꯤꯖꯔꯤ꯫ ꯀꯣꯡꯒ꯭ꯔꯦꯁꯀꯤ ꯁꯦꯅꯤꯌꯔ ꯂꯤꯗꯔꯁꯤꯡꯒꯤ ꯃꯅꯨꯡꯗ ꯄꯥꯔꯇꯤ ꯄ꯭ꯔꯁꯤꯗꯦꯟꯠ ꯃꯜꯂꯤꯀꯥꯔꯖꯨꯟ ꯈꯥꯔꯒꯦ, ꯄꯥꯔꯂꯤꯌꯥꯃꯦꯟꯇꯔꯤ ꯄꯥꯔꯇꯤꯒꯤ ꯆꯦꯌꯔꯄꯔꯁꯟ ꯁꯣꯅꯤꯌꯥ ꯒꯥꯟꯙꯤ, ꯂꯣꯛ ꯁꯚꯥꯒꯤ ꯑꯣꯄꯣꯖꯤꯁꯟ ꯂꯤꯗꯔ ꯔꯥꯍꯨꯜ ꯒꯥꯟꯙꯤ ꯑꯃꯁꯨꯡ ꯁꯁꯤ ꯊꯥꯔꯨꯔꯅꯆꯤꯡꯕ ꯁꯦꯅꯤꯌꯔ ꯂꯤꯗꯔꯁꯤꯡꯅ ꯁꯔꯨꯛ ꯌꯥꯕ ꯄꯥꯔꯇꯤ ꯑꯁꯤꯒꯤ ꯋꯥꯔꯀꯤꯡ ꯀꯃꯤꯇꯤꯒꯤ ꯃꯤꯐꯝ ꯄꯥꯡꯊꯣꯛꯇꯨꯅ ꯇꯣꯉꯥꯟ ꯇꯣꯉꯥꯟꯕ ꯍꯤꯔꯝꯁꯤꯡꯗ ꯀꯨꯞꯅ ꯈꯟꯅꯈꯤꯕꯒ ꯂꯣꯏꯅꯅ ꯃꯊꯪ ꯊꯥꯒꯤ 5ꯗꯒꯤ MGNREGA ꯕꯆꯥꯎ ꯑꯚꯤꯌꯥꯟꯒꯤ ꯈꯣꯡꯖꯪ ꯍꯧꯔꯒꯅꯤ ꯍꯥꯏꯅ ꯂꯥꯎꯊꯣꯛꯈ꯭ꯔꯦ꯫ ꯉꯁꯤ ꯄꯥꯡꯊꯣꯛꯈꯤꯕ CWCꯒꯤ ꯃꯤꯐꯝꯗ ꯀꯣꯡꯒ꯭ꯔꯦꯁꯅ ꯂꯩꯉꯥꯛ ꯄꯥꯏꯕ ꯀꯔꯅꯥꯇꯀꯥ, ꯇꯦꯂꯪꯒꯅꯥ ꯑꯃꯁꯨꯡ ꯍꯤꯃꯥꯆꯜ ꯄ꯭ꯔꯗꯦꯁꯀꯤ ꯆꯤꯐ ꯃꯤꯅꯤꯁꯇꯔꯁꯤꯡ ꯑꯃꯗꯤ ꯄ꯭ꯔꯗꯦꯁ ꯀꯣꯡꯒ꯭ꯔꯦꯁ ꯀꯃꯤꯇꯤꯒꯤ ꯄ꯭ꯔꯁꯤꯗꯦꯟꯠꯁꯤꯡꯁꯨ ꯁꯔꯨꯛ ꯌꯥꯈꯤ꯫ ꯃꯤꯐꯝ ꯑꯁꯤꯅ ꯃꯊꯪ ꯆꯍꯤ 2026ꯇ ꯑꯦꯁꯦꯝꯕ꯭ꯂꯤ ꯏꯂꯦꯛꯁꯟ ꯄꯥꯡꯊꯣꯛꯀꯗꯧꯔꯤꯕ ꯑꯁꯥꯝ, ꯀꯦꯔꯂꯥ, ꯋꯦꯁ ꯕꯦꯡꯒꯜ, ꯇꯥꯃꯤꯜ ꯅꯥꯗꯨ ꯑꯃꯁꯨꯡ ꯄꯨꯗꯨꯆꯦꯔꯤꯒꯤ ꯃꯇꯥꯡꯗꯁꯨ ꯏꯂꯦꯛꯇꯣꯔꯦꯜ ꯁ꯭ꯇ꯭ꯔꯦꯇꯦꯖꯤ ꯑꯃꯁꯨꯡ ꯀꯣꯡꯒ꯭ꯔꯦꯁꯀꯤ ꯑꯣꯏꯅ ꯁꯦꯝ ꯁꯥꯒꯗꯕꯁꯤꯡ ꯌꯥꯎꯅ ꯄꯥꯔꯇꯤ ꯑꯁꯤꯅ ꯃꯌꯥꯝꯗ ꯄꯤꯒꯗꯕ ꯄꯥꯎꯖꯦꯜꯁꯤꯡꯒꯤ ꯃꯇꯥꯡꯗꯁꯨ ꯈꯟꯅꯈꯤ ꯍꯥꯏꯔꯤ꯫ ꯑꯏꯕ ꯂꯥꯏꯁ꯭ꯔꯝ ꯁꯃꯤꯔꯦꯟꯗ꯭ꯔꯒꯤ ꯕꯥꯔꯊ ꯁꯦꯟꯇꯦꯅꯔꯤ ꯅꯦꯁꯅꯦꯜ ꯁꯦꯃꯤꯅꯥꯔ ꯄꯥꯡꯊꯣꯛꯈ꯭ꯔꯦ꯫ ꯃꯅꯤꯄꯨꯔꯒꯤ ꯁꯛꯅꯥꯏꯔꯕ ꯑꯏꯕꯁꯤꯡꯒꯤ ꯃꯅꯨꯡꯗ ꯑꯃ ꯑꯣꯏꯔꯤꯕ ꯂꯩꯈꯤꯗ꯭ꯔꯕ ꯑꯏꯕ ꯂꯥꯏꯁ꯭ꯔꯝ ꯁꯃꯤꯔꯦꯟꯗ꯭ꯔꯒꯤ ꯅꯤꯡꯁꯤꯡꯗꯨꯅ ꯃꯍꯥꯛꯀꯤ ꯕꯥꯔꯊ ꯁꯦꯟꯇꯦꯅꯔꯤ ꯅꯦꯁꯅꯦꯜ ꯁꯦꯃꯤꯅꯥꯔ ꯑꯃ ꯉꯁꯤ GP women's ꯀꯣꯂꯦꯖꯇ ꯄꯥꯡꯊꯣꯛꯈ꯭ꯔꯦ ꯍꯥꯏꯔꯤ꯫ ꯀꯜꯆꯔꯦꯜ ꯐꯣꯔꯝ ꯃꯅꯤꯄꯨꯔꯅ ꯊꯧꯔꯝ ꯑꯁꯤꯕꯨ ꯑꯏꯕ ꯂꯥꯏꯁ꯭ꯔꯝ ꯁꯃꯔꯦꯟꯗ꯭ꯔꯒꯤ ꯄꯨꯟꯁꯤ ꯑꯃꯁꯨꯡ ꯊꯕꯛ ꯍꯥꯏꯕ ꯍꯤꯔꯝꯗ ꯄꯥꯡꯊꯣꯛꯈꯤꯕꯅꯤ꯫ ꯊꯧꯔꯝ ꯑꯁꯤꯗ ꯄ꯭ꯔꯣꯐꯦꯁꯔ ꯍꯨꯏꯔꯦꯝ ꯕꯤꯍꯥꯔꯤ ꯑꯃꯗꯤ ꯐꯣꯔꯝꯒꯤ ꯄ꯭ꯔꯁꯤꯗꯦꯟꯠ ꯀꯦ ꯁꯥꯟꯇꯤꯕꯂꯥꯅ ꯑꯊꯣꯏꯕ ꯃꯤꯊꯨꯡꯂꯦꯟ ꯑꯃꯁꯨꯡ ꯊꯧꯔꯝ ꯃꯄꯨ ꯑꯣꯏꯅ ꯁꯔꯨꯛ ꯌꯥꯈꯤ꯫ ꯃꯅꯤꯄꯨꯔꯒꯤ ꯅꯤꯡꯇꯝꯕꯗꯤ ꯅꯤꯔꯒ ꯂꯧꯈꯤꯗꯦ, ꯊꯧꯅꯥ ꯂꯤꯡꯖꯦꯜꯅ ꯆꯞ ꯆꯥꯅ ꯊꯦꯡꯅꯔꯒ ꯂꯧꯈꯤꯕ ꯉꯥꯛꯇꯅꯤ, UPF꯫ ꯄꯨꯋꯥꯔꯤꯗꯒꯤ ꯍꯧꯅ ꯃꯅꯤꯄꯨꯔꯒꯤ ꯅꯤꯡꯇꯝꯕꯁꯤ ꯀꯩꯗꯧꯅꯨꯡꯗ ꯅꯤꯔꯒ ꯂꯧꯔꯛꯈꯤꯗꯦ, ꯊꯧꯅꯥ ꯂꯤꯡꯖꯦꯜꯅ ꯆꯞ ꯆꯥꯅ ꯊꯦꯡꯅꯔꯒ ꯂꯧꯔꯛꯈꯤꯕ ꯉꯥꯛꯇꯅꯤ꯫ ꯐꯤꯕꯝꯁꯤꯗ ꯏꯟꯗꯤꯌꯥꯅ ꯅꯠꯇ꯭ꯔꯒ ꯑꯇꯣꯞꯄꯅ ꯑꯩꯈꯣꯏꯕꯨ ꯉꯥꯛꯄꯤꯒꯅꯤ ꯈꯜꯂꯒ ꯂꯩꯔꯒꯗꯤ ꯑꯩꯈꯣꯏ ꯃꯨꯠꯈꯤꯕꯅ ꯍꯥꯟꯒꯅꯤ ꯍꯥꯏꯅ ꯌꯨꯅꯥꯏꯇꯦꯗ ꯄꯤꯄꯜꯁ ꯐ꯭ꯔꯟꯠ, UPF, ꯃꯅꯤꯄꯨꯔꯒꯤ ꯑꯦꯗꯚꯥꯏꯖꯔ ꯈꯣꯝꯗ꯭ꯔꯥꯝ ꯔꯇꯟꯅ ꯐꯣꯡꯗꯣꯛꯈ꯭ꯔꯦ꯫ ꯋꯥꯐꯝ ꯑꯁꯤ ꯉꯁꯤ ꯑꯒꯔꯇꯂꯥꯒꯤ ꯑꯚꯣꯏꯅꯒꯔꯗ ꯂꯩꯕ ꯄꯥꯎꯅꯥ ꯕ꯭ꯔꯖꯕꯥꯁꯤꯒꯤ ꯃꯤꯇꯝꯗ ꯍꯩꯀꯠ ꯂꯩꯀꯠ ꯇꯝꯗꯨꯅ ꯏꯀꯥꯏ ꯈꯨꯝꯅꯔꯕ ꯃꯇꯨꯡ ꯏꯕꯨꯙꯧ ꯄ꯭ꯔꯤꯊꯤꯕꯤꯒꯤ ꯁꯪꯂꯦꯟꯗ ꯇ꯭ꯔꯤꯄꯨꯔꯥꯗ ꯂꯩꯔꯤꯕ ꯄꯨꯊꯤꯕ ꯋꯦꯜꯐꯤꯌꯥꯔ ꯑꯦꯟ ꯀꯜꯆꯔ ꯁꯣꯁꯥꯏꯇꯤ ꯑꯃꯗꯤ ꯃꯤꯇꯩꯁꯤꯡꯒ ꯄꯨꯟꯅ ꯐꯝꯃꯤꯟꯅꯗꯨꯅ ꯄꯥꯡꯊꯣꯛꯈꯤꯕ ꯈꯟꯅ ꯅꯩꯅꯕꯒꯤ ꯃꯤꯐꯝꯗ ꯃꯍꯥꯛꯅ ꯐꯣꯡꯗꯣꯛꯈꯤꯕꯅꯤ꯫ ꯆꯍꯤ 7 ꯈꯨꯟꯇꯥꯛꯄ ꯅꯤꯡꯁꯤꯡ ꯊꯧꯔꯝꯒꯤ ꯃꯅꯨꯡ ꯆꯟꯅ ꯑꯩꯈꯣꯏ ꯑꯃꯨꯛ ꯍꯟꯅ ꯈꯨꯟꯇꯥꯛꯍꯜꯂꯣꯏꯁꯤ ꯍꯥꯏꯕ ꯍꯤꯔꯝꯗ ꯄꯥꯡꯊꯣꯛꯇꯨꯅ ꯂꯥꯛꯂꯤꯕ ꯊꯧꯔꯝꯒꯤ ꯃꯅꯨꯡ ꯆꯟꯅ ꯈꯟꯅ ꯅꯩꯅꯕꯒꯤ ꯃꯤꯐꯝ ꯄꯥꯡꯊꯣꯛꯈꯤꯕꯒ ꯂꯣꯏꯅꯅ ꯑꯩꯈꯣꯏ ꯑꯃꯨꯛ ꯈꯨꯟꯇꯥꯛꯍꯜꯂꯣꯏꯁꯤ, ꯂꯣꯡ ꯂꯤꯚ ꯃꯅꯤꯄꯨꯔ ꯍꯥꯏꯕꯅꯆꯤꯡꯕ ꯈꯣꯜꯂꯥꯎꯁꯤꯡꯁꯨ ꯂꯥꯎꯈꯤ꯫ ꯍꯨꯔꯥꯟ ꯂꯅꯥꯗ ꯄꯨꯌꯥꯒꯤ ꯃꯆꯥꯛꯁꯤꯡ ꯂꯧꯔꯒ ꯐꯣꯡꯂꯤꯕꯁꯤꯡꯒꯤ ꯃꯊꯛꯇ ꯑꯦꯛꯁꯟ ꯂꯧꯔꯒꯅꯤ, ꯕꯤꯗ꯭ꯌꯥꯄꯇꯤ ꯁꯦꯟꯖꯝ꯫ ꯂꯥꯏꯅꯤꯡꯊꯧ ꯁꯅꯥꯃꯍꯤ ꯇꯦꯝꯄꯜ ꯕꯣꯔꯗ, LSTBꯅ ꯃꯄꯨꯡ ꯐꯥꯅ ꯂꯣꯟꯌꯥꯟ ꯌꯥꯎꯗꯕ ꯄꯨꯌꯥ ꯐꯣꯡꯅꯅꯕ ꯊꯝꯂꯤꯕ ꯄꯨꯌꯥꯒꯤ ꯃꯆꯥꯛꯁꯤꯡ ꯍꯨꯔꯥꯟ ꯂꯅꯥꯗ ꯂꯧꯔꯒ ꯐꯣꯡꯂꯤꯕꯁꯤꯡꯒꯤ ꯃꯊꯛꯇ ꯑꯦꯛꯁꯟ ꯂꯧꯔꯒꯅꯤ ꯍꯥꯏꯅ ꯕꯣꯔꯗ ꯑꯁꯤꯒꯤ ꯚꯥꯏꯁ ꯄ꯭ꯔꯁꯤꯗꯦꯟꯠ ꯕꯤꯗ꯭ꯌꯥꯄꯇꯤ ꯁꯦꯟꯖꯝꯅ ꯐꯣꯡꯗꯣꯛꯈ꯭ꯔꯦ꯫ ꯋꯥꯐꯝ ꯑꯁꯤ ꯉꯁꯤ ꯅꯨꯡꯊꯤꯜ ꯄꯨꯡ 2 ꯇꯥꯕꯗ ꯍꯌꯤꯡ ꯈꯣꯡꯕꯥꯟꯗ ꯂꯩꯕ ꯂꯥꯏꯅꯤꯡꯊꯧ ꯁꯅꯥꯃꯍꯤ ꯁꯪꯂꯦꯟꯗ ꯄꯥꯡꯊꯣꯛꯄ ꯄꯥꯎꯒꯤ ꯃꯤꯐꯝ ꯑꯃꯗ ꯃꯍꯥꯛꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏꯈꯤꯕꯗ, ꯕꯣꯔꯗ ꯑꯁꯤ ꯂꯅꯥꯏ ꯃꯤꯑꯣꯏ ꯈꯔ ꯈꯛꯇꯒꯤ ꯅꯠꯇꯦ, ꯃꯁꯤ ꯃꯤꯌꯥꯝꯒꯤꯅꯤ꯫ ꯂꯩꯉꯥꯛꯀꯤ ꯃꯈꯥꯗ ꯕꯣꯔꯗ ꯑꯣꯏꯅ ꯂꯤꯡꯗꯨꯅ ꯂꯩꯕꯅꯤ꯫ ꯕꯣꯔꯗ ꯑꯁꯤ ꯑꯅꯤ ꯊꯣꯛꯄꯁꯨ ꯂꯩꯇꯦ꯫ ꯃꯁꯤꯗ ꯀꯔꯤꯒꯨꯝꯕ ꯑꯃꯠꯇꯒꯁꯨ ꯈꯪꯍꯟꯗꯅ ꯕꯣꯔꯗꯀꯤ ꯃꯃꯤꯡ ꯌꯥꯎꯅ ꯂꯥꯏꯔꯤꯛ ꯐꯣꯡꯂꯛꯄꯁꯤ ꯑꯉꯛꯄ ꯐꯥꯎꯏ꯫ ꯆꯍꯤ ꯀꯌꯥꯒꯤ ꯃꯃꯥꯡꯗꯒꯤ ꯁꯅꯥꯃꯍꯤ ꯂꯥꯏꯅꯤꯡ ꯆꯠꯆꯔꯤꯕ ꯑꯃꯗꯤ ꯂꯝꯗꯝꯁꯤꯒꯤ ꯄꯨꯀꯩ ꯂꯪꯒꯩ ꯑꯣꯏꯔꯤꯕ ꯄꯨꯌꯥ ꯑꯁꯤ ꯃꯇꯝꯒ ꯆꯥꯟꯅꯅ ꯂꯣꯟꯌꯥꯟ ꯌꯥꯎꯗꯅ ꯄꯨꯊꯣꯛꯅꯕ ꯕꯣꯔꯗꯁꯤꯅ ꯍꯣꯠꯅꯗꯨꯅ ꯂꯥꯛꯂꯤ꯫ ꯕꯣꯔꯗ ꯑꯁꯤꯅ ꯈꯣꯝꯖꯤꯟꯗꯨꯅ ꯊꯝꯂꯕ ꯄꯨꯌꯥꯒꯤ ꯃꯆꯥꯛꯁꯤꯡ ꯂꯣꯟꯅ ꯍꯨꯔꯥꯟ ꯂꯅꯥꯗ ꯂꯧꯔꯒ ꯄꯨꯌꯥꯒꯤ ꯂꯥꯏꯔꯤꯛ ꯐꯣꯡꯂꯛꯄꯁꯤꯗꯤ ꯕꯣꯔꯗꯁꯤꯅ ꯑꯀꯟꯕ ꯃꯑꯣꯡꯗ ꯀꯟꯗꯦꯝ ꯇꯧꯏ꯫ ꯊꯥ ꯑꯁꯤꯒꯤ 26ꯇ ꯕꯣꯔꯗꯁꯤꯅ ꯈꯣꯝꯖꯤꯟꯗꯨꯅ ꯊꯝꯕ ꯇꯣꯉꯥꯟ ꯇꯣꯉꯥꯟꯕ ꯄꯨꯌꯥꯁꯤꯡ ꯍꯥꯞꯇꯨꯅ ꯄꯨꯌꯥ ꯗ ꯁꯦꯀ꯭ꯔꯦꯠ ꯕꯨꯛ ꯍꯥꯏꯅ ꯃꯤꯡꯊꯣꯟꯕ ꯐꯣꯡꯈꯤꯕ ꯂꯥꯏꯔꯤꯛ ꯑꯗꯨꯒꯤ ꯀꯣꯄꯤꯁꯤꯡ ꯊꯥ ꯑꯁꯤꯒꯤ 29 ꯐꯥꯎꯕꯗ LSTBꯗ ꯄꯤꯁꯤꯜꯂꯛꯀꯗꯕꯅꯤ꯫ ꯗꯨꯀꯥꯟꯁꯤꯡꯗ ꯌꯣꯟꯕꯁꯨ ꯂꯦꯞꯀꯗꯕꯅꯤ꯫ ꯕꯣꯔꯗ ꯑꯁꯤ ꯃꯤꯑꯣꯏ ꯈꯔ ꯄꯨꯟꯁꯤꯟꯗꯨꯅ ꯏꯆꯝ ꯆꯝꯅ ꯁꯦꯝꯈꯤꯕ ꯅꯠꯇꯦ꯫ ꯃꯁꯤ ꯂꯩꯉꯥꯛꯅ ꯑꯦꯁꯦꯝꯕ꯭ꯂꯤꯗ ꯄꯥꯁ ꯇꯧꯔꯒ ꯒꯦꯖꯦꯠ ꯅꯣꯇꯤꯐꯤꯀꯦꯁꯟ ꯐꯣꯡꯗꯨꯅ ꯁꯦꯝꯈꯤꯕꯅꯤ꯫ ꯕꯣꯔꯗꯁꯤꯅ ꯁꯅꯥꯃꯍꯤ ꯂꯥꯏꯅꯤꯡ ꯆꯥꯎꯈꯠꯅꯕ ꯊꯕꯛ ꯊꯧꯔꯝ ꯀꯌꯥ ꯄꯥꯏꯈꯠꯄꯒꯤ ꯃꯅꯨꯡ ꯆꯟꯅ ꯄꯨꯌꯥ ꯀꯌꯥ ꯈꯣꯝꯖꯤꯟꯗꯨꯅ ꯂꯥꯏꯔꯤꯛ ꯑꯃ ꯑꯣꯏꯅ ꯐꯣꯡꯗꯨꯅ ꯊꯝꯅꯕ ꯍꯣꯠꯅꯗꯨꯅ ꯂꯥꯛꯂꯤ꯫ ꯄꯨꯌꯥ 200 ꯍꯦꯟꯅ ꯈꯣꯝꯖꯤꯟꯗꯨꯅ ꯂꯥꯏꯔꯤꯛ ꯑꯣꯏꯅ ꯕꯪꯂꯥ ꯃꯌꯦꯛꯇ ꯐꯣꯡꯅꯕꯒꯤꯗꯃꯛꯇ ꯀꯨꯝꯖꯥ 2013ꯗ ꯃꯇꯝꯗꯨꯒꯤ ꯕꯣꯔꯗ ꯃꯦꯝꯕꯔꯁꯤꯡꯅ ꯑꯗꯨ ꯑꯦꯗꯤꯇꯣꯔꯤꯌꯦꯜ ꯕꯣꯔꯗ ꯑꯃ ꯁꯦꯝꯈꯤ꯫ ꯑꯗꯨꯕꯨ 2014ꯗ ꯕꯣꯔꯗ ꯑꯗꯨꯒꯤ ꯃꯇꯝ ꯂꯣꯏꯈꯤꯗꯨꯅ ꯑꯦꯗꯤꯇꯣꯔꯤꯌꯦꯜ ꯕꯣꯔꯗ ꯑꯗꯨꯁꯨ ꯂꯣꯏꯈꯤ꯫ ꯃꯇꯨꯡ ꯆꯍꯤ 2015ꯗ ꯑꯅꯧꯕ ꯕꯣꯔꯗꯀꯤ ꯃꯈꯥꯗ ꯂꯥꯏꯔꯤꯛ ꯑꯗꯨ ꯐꯣꯡꯅꯅꯕꯒꯤꯗꯃꯛ ꯊꯕꯛ ꯍꯧꯗꯨꯅ ꯃꯇꯝꯗꯨꯒꯤ ꯄ꯭ꯔꯁꯤꯗꯦꯟꯒ ꯌꯥꯅ ꯆꯦ ꯏꯅꯗꯨꯅ ꯂꯣꯛꯂꯥꯎꯕꯨꯡꯗ ꯂꯩꯕ ꯏꯕꯣꯌꯥꯏꯃ ꯄ꯭ꯔꯤꯟꯇꯔꯁꯇ ꯄꯨꯌꯥ 200 ꯍꯦꯟꯅ ꯁꯤꯟꯅꯈꯤꯕꯅꯤ ꯍꯥꯏꯔꯤ꯫ ꯁꯤꯀꯣꯟꯅ ꯌꯥꯏꯐ ꯄꯥꯎꯖꯦꯜ ꯄꯤꯔꯛꯂꯤ꯫ ꯃꯤꯇꯩꯁꯤꯡꯒꯤ ꯂꯥꯟꯒꯤ ꯂꯥꯏꯔꯦꯝꯕꯤ ꯏꯃꯥ ꯏꯃꯣꯏꯅꯨ ꯏꯔꯥꯠ ꯊꯧꯅꯤ ꯅꯨꯃꯤꯠꯅ ꯂꯥꯛꯄꯗ ꯃꯅꯤꯄꯨꯔꯗ ꯇꯪꯗꯨ ꯂꯩꯇꯥꯕ, ꯏꯪ ꯆꯤꯛꯄ, ꯆꯥꯍꯣꯡ ꯉꯥꯍꯣꯡꯕ ꯃꯅꯤꯄꯨꯔ ꯈꯨꯟꯅꯥꯏ ꯑꯃ ꯄꯨꯔꯛꯄꯗ ꯅꯠꯇꯅ ꯌꯦꯜꯍꯧ ꯐꯨꯔꯨꯞꯁꯤꯡꯒꯤ ꯃꯔꯛꯇ ꯅꯨꯡꯁꯤꯅꯕꯒꯤ ꯃꯔꯤ ꯆꯦꯠꯅ ꯍꯦꯟꯅ ꯆꯦꯠꯁꯤꯟꯍꯟꯕ ꯑꯣꯏꯔꯁꯅꯨ ꯍꯥꯏꯅ South East Asia Cultural Organisation ꯁꯤꯀꯣꯒꯤ secretary general I ꯏꯟꯗ꯭ꯔꯖꯤꯠꯀꯤ ꯆꯦꯔꯣꯜ ꯑꯃꯅ ꯌꯥꯏꯐ ꯄꯥꯎꯖꯦꯜ ꯄꯤꯔꯛꯂꯤ꯫ ꯆꯥꯛꯆꯥ ꯍꯩꯖꯥꯟꯅꯕ ꯄꯥꯡꯊꯣꯛꯄꯤꯒꯅꯨ꯫ ꯃꯅꯤꯄꯨꯔꯒꯤ ꯍꯧꯖꯤꯛ ꯑꯣꯏꯔꯤꯕ ꯇꯪꯗꯨ ꯂꯩꯇꯥꯗꯕ ꯐꯤꯕꯝꯁꯤꯗ ꯕꯥꯏ ꯕꯥꯏ ꯑꯃꯗꯤ ꯅ꯭ꯌꯨ ꯌꯔꯒ ꯃꯔꯤ ꯂꯩꯅꯅ ꯂꯩꯃꯈꯣꯡꯒꯤ ꯆꯤꯡꯈꯣꯡ ꯆꯤꯡꯌꯥ, ꯂꯕꯨ ꯂꯝꯍꯥꯡ ꯑꯃꯁꯨꯡ ꯁꯖꯤꯔꯣꯛ ꯇꯨꯔꯦꯜꯗ ꯆꯥꯛꯆꯥ ꯍꯩꯖꯥꯟꯅꯕ ꯑꯃꯗꯤ ꯄꯥꯔꯇꯤꯅꯆꯤꯡꯕ ꯇꯧꯕ ꯌꯥꯔꯣꯏ ꯍꯥꯏꯅ ꯑꯣꯜ ꯀꯥꯃꯦꯡ ꯀꯥꯃꯣꯡ ꯀ꯭ꯂꯕꯁ ꯀꯣꯑꯣꯔꯗꯤꯅꯦꯇꯤꯡ ꯀꯃꯤꯇꯤ, AKCCꯒꯤ ꯁꯦꯀ꯭ꯔꯦꯇꯔꯤ P Kiran ꯀꯨꯃꯥꯔꯒꯤ ꯆꯦꯔꯣꯜ ꯑꯃꯅ ꯐꯣꯡꯗꯣꯔꯛꯂꯤ꯫ ꯍꯥꯏꯔꯤꯕ ꯋꯥꯐꯝ ꯑꯁꯤꯕꯨ ꯀꯅꯥꯒꯨꯝꯕꯁꯤꯡꯅ ꯊꯧꯑꯣꯡ ꯋꯥꯑꯣꯏꯗꯅ ꯆꯠꯊꯔꯝꯕ ꯊꯣꯛꯂꯕꯗꯤ ꯃꯇꯤꯛ ꯆꯥꯕ ꯆꯩꯔꯥꯛ ꯄꯤꯒꯅꯤ꯫ ꯃꯁꯤꯗ ꯊꯣꯔꯛꯄ ꯑꯐ ꯐꯠꯇꯒꯤ ꯇꯦꯛꯆꯥꯛ ꯄꯨꯝꯕ ꯃꯁꯥ ꯃꯁꯥꯅ ꯄꯨꯒꯗꯕꯅꯤ ꯍꯥꯏꯔꯤ꯫ ꯃꯅꯤꯄꯨꯔꯒꯤ ꯁꯦꯟꯃꯤꯠꯂꯣꯟ ꯁꯣꯛꯆꯤꯜꯂꯛꯄꯅ ꯃꯤꯌꯥꯝꯅ ꯑꯋꯥꯕ ꯀꯌꯥ ꯃꯥꯌꯣꯛꯅꯔꯤ꯫ ꯅꯤꯝꯄꯜ꯫ ꯊꯥ ꯑꯁꯤꯒꯤ 24 ꯌꯨꯝꯁꯀꯩꯁ ꯅꯨꯃꯤꯠꯀꯤ ꯅꯨꯡꯊꯤꯜ ꯄꯨꯡ 1 ꯇꯥꯕ ꯃꯇꯝꯗ ꯅꯔꯥꯟ ꯀꯣꯟꯖꯤꯜ ꯃꯃꯥꯡ ꯂꯩꯀꯥꯏ ꯀꯝꯃꯨꯅꯤꯇꯤ ꯍꯣꯜꯗ ꯅꯣꯡꯃꯒꯤ ꯑꯣꯏꯕ ꯄꯦꯄꯔ ꯕꯦꯒ ꯑꯃꯗꯤ ꯀꯧꯅꯥꯒꯤ ꯕꯦꯒ ꯁꯥꯕꯒꯤ ꯇ꯭ꯔꯦꯅꯤꯡ ꯄ꯭ꯔꯣꯒ꯭ꯔꯥꯝ ꯑꯃ ꯄꯥꯡꯊꯣꯛꯈ꯭ꯔꯦ ꯍꯥꯏꯅ ꯅꯣꯡꯆꯨꯞ ꯏꯝꯐꯥꯜ ꯄꯂꯦꯝ ꯏꯃꯥ ꯑꯄꯨꯟꯕ ꯂꯨꯞ ꯅꯤꯝꯄꯜꯒꯤ ꯆꯦꯔꯣꯜ ꯑꯃꯅ ꯐꯣꯡꯗꯣꯔꯛꯂꯤ꯫ ꯇ꯭ꯔꯦꯅꯤꯡ ꯄ꯭ꯔꯣꯒ꯭ꯔꯥꯝ ꯑꯁꯤꯗ ꯅꯤꯝꯄꯜꯒꯤ ꯁꯦꯀ꯭ꯔꯦꯇꯔꯤ ꯖꯦꯅꯔꯦꯜ S ꯁꯥꯟꯇꯤ, ꯅꯔꯥꯟ ꯀꯣꯟꯖꯤꯟ ꯑꯄꯨꯟꯕ ꯃꯩꯔꯥ ꯂꯨꯞꯀꯤ ꯄ꯭ꯔꯁꯤꯗꯦꯟꯠ S ꯄꯨꯔꯅꯤꯃꯥ ꯑꯃꯁꯨꯡ ꯅꯔꯥꯟ ꯀꯣꯟꯖꯤꯟ ꯃꯃꯥꯡ ꯂꯩꯀꯥꯏ ꯃꯩꯔꯥ ꯄꯥꯏꯕꯤ ꯂꯨꯞꯀꯤ ꯄ꯭ꯔꯁꯤꯗꯦꯟꯠ Y ꯏꯕꯦꯝꯆꯥꯅ ꯄ꯭ꯔꯁꯤꯗꯤꯌꯝ ꯃꯦꯝꯕꯔꯁꯤꯡ ꯑꯣꯏꯈꯤ꯫ ꯑꯗꯨꯒ AK ꯔꯣꯁꯤꯀꯥ ꯑꯃꯗꯤ L ꯏꯕꯦꯂꯩꯅ ꯇ꯭ꯔꯦꯅꯤꯡ ꯃꯥꯁꯇꯔ ꯑꯣꯏꯅ ꯁꯔꯨꯛ ꯌꯥꯈꯤ꯫ A ꯁꯥꯟꯇꯤꯅ ꯊꯧꯔꯝꯒ ꯃꯔꯤ ꯂꯩꯅꯅ ꯐꯣꯡꯗꯣꯛꯈꯤꯕꯗ, ꯍꯧꯖꯤꯛ ꯃꯅꯤꯄꯨꯔꯒꯤ ꯁꯦꯟꯃꯤꯠꯂꯣꯟꯒꯤ ꯐꯤꯕꯝ ꯅꯣꯡꯃ ꯅꯣꯡꯃꯒꯤ ꯁꯣꯛꯆꯤꯜꯂꯛꯂꯤ꯫ ꯃꯁꯤꯅ ꯃꯔꯝ ꯑꯣꯏꯔꯒ ꯂꯝꯗꯝꯁꯤꯒꯤ ꯃꯤꯌꯥꯝꯅ ꯍꯤꯡꯅꯅꯕꯒꯤ ꯂꯥꯟꯐꯝꯗ ꯑꯋꯥꯕ ꯀꯌꯥ ꯃꯥꯌꯣꯛꯅꯔꯤ꯫ ꯑꯋꯥꯕꯁꯤꯗꯒꯤ ꯈꯔꯗ ꯑꯣꯏꯔꯕꯁꯨ ꯀꯣꯛꯅꯅꯕ ꯑꯃꯗꯤ ꯃꯤꯌꯥꯝꯅ ꯁꯦꯟꯊꯣꯛ ꯂꯩꯅ ꯍꯤꯡꯅꯅꯕꯒꯤ ꯄꯥꯟꯗꯝꯗ ꯅꯤꯝꯄꯥꯜꯅ ꯇꯣꯉꯥꯟ ꯇꯣꯉꯥꯟꯕ ꯃꯐꯝ ꯀꯌꯥꯗ ꯀꯦꯟꯗꯜ ꯁꯥꯕꯒꯤ, ꯆꯦꯡꯒꯨꯝ ꯊꯥꯕꯒꯤ, ꯍꯩ ꯔꯥꯁꯤꯡ ꯑꯃꯗꯤ ꯑꯆꯝꯕ ꯑꯆꯥꯔ ꯁꯦꯝꯕ, ꯄꯦꯄꯔ ꯕꯦꯒ, ꯀꯧꯅꯥ ꯑꯃꯗꯤ ꯂꯤꯒꯤ ꯕꯦꯒ ꯁꯥꯕꯒꯤ ꯇ꯭ꯔꯦꯅꯤꯡ ꯄ꯭ꯔꯣꯒ꯭ꯔꯥꯝ ꯀꯌꯥ ꯄꯥꯡꯊꯣꯛꯇꯨꯅ ꯂꯥꯛꯂꯤ꯫ ꯑꯩꯈꯣꯏꯅ ꯊꯕꯛꯇ ꯆꯤꯜꯍꯥꯎ ꯊꯤꯗꯅ ꯏꯁꯥꯅ ꯍꯩꯔꯤꯕ ꯁꯤꯟꯐꯝꯗ ꯃꯥꯏ ꯑꯣꯟꯁꯤꯟꯗꯨꯅ ꯁꯦꯟꯊꯣꯛ ꯂꯩꯅ ꯍꯤꯡꯅꯅꯕ ꯍꯣꯠꯅꯁꯤ꯫ ꯑꯃꯔꯣꯝꯗ ꯂꯥꯛꯂꯤꯕ ꯕꯥꯏ ꯕꯥꯏ ꯑꯃꯁꯨꯡ ꯅ꯭ꯌꯨ ꯌꯔ ꯅꯨꯃꯤꯠꯇ ꯏꯔꯩꯆꯥ ꯄꯨꯝꯅꯃꯛꯅ ꯑꯔꯦꯝꯕꯗ ꯃꯇꯝ ꯃꯥꯡꯍꯟꯗꯨꯅ ꯑꯃꯗꯤ ꯆꯥꯛꯆꯥ ꯍꯩꯖꯥꯟꯅꯕꯗ ꯁꯦꯜ ꯀꯥ ꯍꯦꯟꯅ ꯇꯤꯡꯍꯟꯅꯕꯒꯤ ꯊꯕꯛ ꯇꯣꯛꯂꯁꯤ꯫ ꯃꯁꯤꯒꯤ ꯃꯍꯨꯠꯇ ꯂꯥꯛꯂꯤꯕ ꯕꯥꯏ ꯕꯥꯏ ꯑꯃꯗꯤ ꯅ꯭ꯌꯨ ꯌꯔ ꯅꯨꯃꯤꯠꯇ ꯆꯥꯎꯈꯠꯄ ꯇꯪꯗꯨ ꯂꯩꯇꯥꯕ ꯈꯨꯟꯅꯥꯏ ꯑꯃ ꯑꯣꯏꯅꯅꯕ ꯊꯧꯅꯤꯃꯤꯟꯅꯔꯁꯤ ꯍꯥꯏꯈꯤ꯫ ꯆꯍꯤ ꯂꯣꯏꯕ ꯅꯨꯃꯤꯠ ꯐꯥꯎꯕꯗ ꯄꯥꯟ ꯑꯥꯙꯥꯔ ꯂꯤꯡꯛ ꯇꯧꯗ꯭ꯔꯕꯗꯤ ꯄꯦꯅꯥꯜꯇꯤ, ITR issue ꯃꯥꯌꯣꯛꯅꯒꯗꯧꯔꯤ꯫ ꯆꯠꯂꯤꯕ ꯆꯍꯤ 2025 ꯑꯁꯤꯒꯤ ꯑꯔꯣꯏꯕ ꯅꯨꯃꯤꯠ ꯗꯤꯁꯦꯝꯕꯔ 31 ꯐꯥꯎꯕꯗ ꯑꯥꯙꯥꯔ ꯑꯃꯁꯨꯡ permanent account number PAN link ꯇꯧꯗꯕ ꯇꯦꯛꯁ ꯄꯦꯌꯔꯁꯤꯡ ꯑꯁꯤ ꯇꯦꯛꯁ ꯑꯃꯁꯨꯡ ꯐꯥꯏꯅꯥꯟꯁꯤꯌꯦꯜꯒꯤ ꯑꯣꯏꯕ ꯊꯕꯛ ꯊꯧꯔꯝꯁꯤꯡꯗ ꯈꯨꯗꯣꯡꯆꯥꯗꯕ ꯀꯌꯥ ꯃꯥꯌꯣꯛꯅꯒꯗꯧꯔꯤ ꯍꯥꯏꯔꯤ꯫ ꯏꯟꯀꯝ ꯇꯦꯛꯁ ꯗꯤꯄꯥꯔꯠꯃꯦꯟꯠꯅ ꯆꯍꯤ ꯑꯁꯤꯒꯤ ꯑꯦꯄ꯭ꯔꯤꯜ 3ꯗ ꯊꯣꯛꯄ ꯅꯣꯇꯤꯐꯤꯀꯦꯁꯟꯗ ꯃꯃꯥꯡ ꯆꯍꯤꯒꯤ ꯑꯣꯛꯇꯣꯕꯔ 1ꯒꯤ ꯃꯃꯥꯡꯗ ꯑꯥꯙꯥꯔ ꯅꯝꯕꯔ ꯁꯤꯖꯤꯟꯅꯗꯨꯅ ꯄꯥꯟ ꯏꯁꯨ ꯇꯧꯈꯤꯕ ꯃꯤꯑꯣꯏꯁꯤꯡꯅ ꯆꯍꯤ ꯑꯁꯤ ꯂꯣꯏꯗ꯭ꯔꯤꯉꯩꯗ ꯄꯥꯟ ꯑꯥꯙꯥꯔ ꯂꯤꯡꯛ ꯇꯧꯒꯗꯕꯅꯤ ꯍꯥꯏꯅ ꯐꯣꯡꯗꯣꯛꯈꯤꯕ ꯂꯩꯈ꯭ꯔꯦ꯫ Central Board of Direct Taxes, CBDTꯅ Indian tax ꯂꯣꯁꯤꯡꯒꯤ ꯃꯈꯥꯗ ꯄꯥꯟ ꯑꯥꯙꯥꯔ ꯂꯤꯡꯛ ꯇꯧꯕ ꯑꯁꯤ ꯃꯣꯅꯤꯇꯔꯤ ꯑꯣꯏꯍꯟꯈ꯭ꯔꯕꯅꯤ ꯍꯥꯏꯔꯤ꯫ ꯁꯤꯒ ꯂꯣꯏꯅꯅ ꯂꯣꯏꯖꯔꯦ ꯉꯁꯤ ꯐꯣꯡꯕ ꯍꯨꯏꯌꯦꯟ ꯂꯥꯟꯄꯥꯎ ꯄꯥꯎꯆꯦꯗꯒꯤ ꯈꯣꯝꯖꯤꯟꯖꯕ ꯃꯔꯨꯑꯣꯏꯕ ꯄꯥꯎꯁꯤꯡ꯫ ꯈ꯭ꯋꯥꯏ ꯄꯨꯝꯅꯃꯛꯄꯨ ꯑꯃꯨꯛꯀ ꯍꯟꯅ ꯈꯨꯔꯨꯝꯖꯔꯤ꯫